ꯑꯍꯥꯟꯕꯃꯛꯇꯗ ꯑꯩꯅ ꯏꯔꯝꯗꯝ ꯁꯅꯥ ꯂꯩꯕꯥꯛ ꯀꯪꯂꯩꯄꯥꯛ ꯃꯅꯤꯄꯨꯔ ꯑꯁꯤꯗ ꯂꯩꯔꯤꯕ ꯂꯣꯜ ꯃꯌꯦꯛꯄꯨ ꯅꯨꯡꯁꯤꯖꯕ ꯑꯍꯜ ꯂꯃꯟ, ꯃꯔꯨꯞ ꯃꯄꯥꯡ, ꯁꯥꯇ꯭ꯔ ꯁꯥꯇ꯭ꯔꯤ ꯈ꯭ꯋꯥꯏ ꯈꯨꯗꯤꯡꯃꯛꯄꯨ ꯏꯀꯥꯏ ꯈꯨꯝꯅꯕ ꯎꯠꯆꯔꯤ ꯑꯃꯗꯤ ꯂꯣꯜ ꯃꯌꯦꯛ ꯇꯝꯕꯤꯕ ꯃꯇꯝꯗ ꯑꯇꯣꯞꯄ ꯂꯨꯞꯀꯤ ꯃꯤꯑꯣꯏꯁꯤꯡꯕꯨ ꯍꯔꯥꯎ ꯍꯔꯥꯎ ꯂꯣꯏꯅꯕꯤꯕ ꯉꯝꯕ, ꯇꯝꯕꯤꯕ ꯉꯝꯕ ꯃꯤꯑꯣꯏꯁꯤꯡ ꯑꯃꯗꯤ ꯑꯁꯤꯒꯨꯝꯕ ꯃꯤꯑꯣꯏꯁꯤꯡ ꯌꯥꯎꯕ ꯂꯨꯞꯁꯤꯡ ꯑꯁꯤꯕꯨꯁꯨ ꯑꯩꯍꯥꯛꯅ ꯏꯀꯥꯏ ꯈꯨꯝꯅꯕ ꯎꯠꯆꯔꯤ꯫ First of all, I love to all the persons with sympathy who can teach to other persons and all the other organizations participated by those persons who can love to other person with sympathy and can teach with sympathy to other organizations. ꯉꯁꯤ ꯑꯩꯅ ꯅꯩꯅꯖꯒꯗꯧꯔꯤꯕꯁꯤ ꯃꯅꯤꯄꯨꯔꯤ ꯂꯣꯜ, ꯃꯤꯇꯩ ꯂꯣꯜ, ꯀꯪꯂꯩ ꯂꯣꯜ ꯑꯁꯤꯒꯤꯒ ꯃꯔꯤ ꯂꯩꯅꯅ ꯊꯧ ꯍꯥꯏꯔꯤꯕ ꯏꯌꯦꯛ ꯑꯁꯤ ꯃꯇꯧ ꯀꯔꯝ ꯇꯧꯅ ꯍꯥꯏꯗꯣꯛꯀꯗꯒꯦ? ꯍꯥꯏꯗꯣꯛꯄ ꯃꯇꯝꯗ ꯃꯥꯒꯤ ꯗꯤꯐꯤꯅꯤꯁꯟ ꯑꯁꯤ ꯀꯔꯤꯅꯣ, ꯍꯛꯆꯥꯡꯒꯤ ꯀꯌꯥꯠ ꯀꯔꯤ ꯀꯔꯤ ꯆꯪꯏ ꯍꯥꯏꯕꯒꯤ ꯃꯇꯥꯡꯗ ꯃꯊꯪ ꯃꯊꯪ ꯅꯩꯅꯖꯒꯅꯤ꯫ ꯑꯗꯨꯗꯤ ꯑꯩ ꯍꯧꯖꯤꯛ ꯃꯊꯪ ꯃꯊꯪ ꯅꯩꯅꯖꯔꯛꯂꯒꯦ꯫ ꯅꯩꯅꯖꯗ꯭ꯔꯤꯉꯩ ꯃꯃꯥꯡꯗ ꯑꯩꯅ ꯍꯥꯏꯖꯅꯤꯡꯕꯗꯤ, ꯆꯦꯅꯦꯜ ꯑꯁꯤꯒꯤ ꯃꯃꯤꯡꯅ ꯃꯅꯤꯄꯨꯔ ꯂꯦꯡꯒ꯭ꯋꯦꯖ ꯐꯤꯆꯔ, ꯑꯗꯨꯒ ꯑꯩꯍꯥꯛꯀꯤ ꯏꯃꯤꯡꯅ ꯉꯥꯡꯈꯝ ꯄ꯭ꯔꯦꯃꯦꯁꯣꯔ꯫ ꯑꯗꯨꯗꯤ ꯑꯩ ꯍꯧꯖꯤꯛ ꯃꯤꯇꯩꯂꯣꯜ, ꯀꯪꯂꯩ ꯂꯣꯜ ꯑꯁꯤꯒꯤ ꯈꯨꯅꯨꯡ ꯌꯦꯛ ꯊꯧ ꯍꯥꯏꯔꯤꯕ ꯏꯌꯦꯛ ꯑꯁꯤꯒꯤ ꯃꯇꯥꯡꯗ ꯃꯊꯪ ꯃꯊꯪ ꯅꯩꯅꯖꯔꯛꯀꯅꯤ꯫ ꯑꯍꯥꯟꯕꯗ ꯊꯧ ꯍꯥꯏꯔꯤꯕ ꯏꯌꯦꯛ ꯑꯁꯤ ꯅꯩꯅꯗ꯭ꯔꯤꯉꯩ ꯃꯃꯥꯡꯗ ꯉꯁꯤ ꯂꯦꯁꯟ ꯅꯝꯕꯔꯁꯦ ꯑꯃꯨꯛꯇꯪ ꯃꯊꯪ ꯃꯊꯪ ꯍꯥꯏꯖꯒꯦ꯫ ꯃꯁꯤ ꯂꯦꯁꯟ ꯅꯝꯕꯔ 362ꯅꯤ, ꯑꯗꯨꯒ ꯂꯦꯁꯟ ꯅꯝꯕꯔ 361ꯒꯤ ꯃꯈꯥ ꯇꯥꯔꯛꯄꯅꯤ꯫ ꯑꯍꯥꯟꯕꯗ 11.1ꯁꯤꯗꯩꯗ ꯊꯧ ꯍꯥꯏꯗꯣꯛꯄꯗ ꯈꯅꯥꯎꯒꯤ ꯃꯑꯣꯡ ꯍꯥꯏꯕ, ꯊꯧ ꯍꯥꯏꯗꯣꯛꯄ ꯃꯇꯝꯗ ꯈꯅꯥꯎꯒꯤ ꯂꯦꯔꯤꯡꯁꯀꯤ ꯃꯑꯣꯡꯁꯤ ꯀꯔꯝ ꯇꯧꯒꯦ ꯍꯥꯏꯕꯗꯨ ꯈꯧ ꯅꯤꯛꯇꯦ ꯑꯃꯁꯨꯡ ꯈꯣꯟꯖꯦꯜ ꯊꯣꯛꯇꯦ꯫ ꯑꯗꯨꯅ ꯊꯧ ꯍꯥꯏꯔꯤꯕ ꯈꯨꯅꯨꯡ ꯌꯦꯛ ꯑꯁꯦ, ꯃꯤꯇꯩ ꯃꯌꯦꯛꯀꯤ ꯈꯨꯅꯨꯡ ꯌꯦꯛ ꯊꯧ ꯍꯥꯏꯔꯤꯕꯁꯤ ꯍꯥꯏꯗꯣꯛꯄ ꯃꯇꯝꯗ ꯈꯧ ꯅꯤꯛꯇꯦ ꯑꯃꯁꯨꯡ ꯈꯣꯟꯖꯦꯜ ꯊꯣꯛꯇꯦ꯫ ꯈꯧ ꯅꯤꯛꯇꯕ ꯃꯔꯝꯅ ꯈꯣꯟꯖꯦꯜ ꯊꯣꯛꯇꯦ꯫ ꯃꯁꯤꯒꯤ ꯑꯀꯨꯞꯄ ꯃꯔꯣꯟ ꯐꯤꯒꯔꯒ ꯂꯣꯏꯅꯅ ꯆꯥꯔꯠꯀ ꯂꯣꯏꯅ ꯑꯃꯨꯛꯇꯪ ꯍꯥꯏꯖꯔꯛꯀꯦ꯫ ꯍꯥꯟꯅꯁꯨ ꯍꯥꯟꯅ ꯍꯥꯏꯖꯈ꯭ꯔꯦ, ꯑꯈꯪꯕꯁꯤꯡꯅ ꯀꯥꯟꯊꯣꯛꯄꯤꯔꯒꯁꯨ ꯀꯔꯤꯁꯨ ꯀꯥꯏꯗꯦ꯫ ꯁꯤꯒꯤ ꯆꯥꯔꯠꯁꯤ ꯍꯥꯟꯅꯁꯨ ꯎꯠꯆꯈ꯭ꯔꯦ꯫ ꯃꯁꯤꯒꯤ ꯆꯥꯔꯠꯁꯤ ꯗꯤꯇꯦꯜ ꯑꯣꯏꯅ ꯑꯀꯨꯞꯄꯗꯤ ꯊꯣꯏꯗꯣꯛꯅ ꯄꯟꯖꯔꯔꯣꯏ꯫ ꯑꯗꯣ ꯍꯦꯟꯅ ꯑꯀꯨꯞꯄ ꯈꯪꯕꯤꯅꯤꯡꯉꯒꯅ ꯁꯦꯔꯤꯌꯦꯜ ꯅꯝꯕꯔ 226ꯇ ꯍꯥꯟꯅ ꯅꯩꯅꯖꯈ꯭ꯔꯦ꯫ ꯍꯧꯖꯤꯛ ꯅꯩꯅꯒꯗꯕ ꯑꯁꯤꯅ ꯈꯧ ꯅꯤꯛꯇꯦ ꯑꯃꯁꯨꯡ ꯈꯣꯟꯖꯦꯜ ꯊꯣꯛꯇꯦ ꯍꯥꯏꯕ꯫ ꯑꯗꯨꯗꯤ ꯈꯨꯅꯨꯡꯒꯤ ꯑꯃ ꯍꯥꯏꯕ ꯃꯇꯝꯗ ꯈꯧ ꯅꯤꯛꯇꯦ ꯑꯃꯁꯨꯡ ꯈꯣꯟꯖꯦꯜ ꯊꯣꯛꯇꯦ ꯍꯥꯏꯕꯒꯤ ꯃꯔꯝꯗꯣ ꯍꯥꯏꯖꯔꯛꯀꯦ꯫ ꯁꯤꯗꯩꯗ ꯋꯤꯟ ꯐ꯭ꯔꯣꯝ ꯂꯪꯁ ꯍꯥꯏ, ꯂꯪꯁꯇꯒꯤ ꯊꯣꯔꯛꯄ ꯅꯨꯡꯁꯤꯠꯁꯤꯅ ꯁꯤꯒꯤ ꯈꯣꯟꯖꯦꯜ ꯀꯨꯔꯥꯡꯕ ꯚꯣꯀꯦꯜ ꯀꯣꯔꯗꯁꯤꯗꯩꯗ ꯌꯩꯁꯜꯂ ꯃꯇꯨꯡꯗ, ꯃꯁꯤ ꯅꯤꯛꯑ ꯃꯇꯨꯡꯗ ꯈꯅꯥꯎ ꯂꯩꯔꯤꯕ ꯈꯅꯥꯎ, ꯂꯦꯔꯤꯡꯁ ꯍꯥꯏꯁꯦ ꯃꯁꯦ ꯅꯤꯛꯂꯛꯀꯗꯕꯅꯤ, ꯄꯨꯟꯅ ꯁ꯭ꯋꯥꯏꯗ ꯂꯩꯔꯤꯕ ꯁꯔꯨꯛꯁꯦ ꯅꯤꯛꯂꯛꯀꯗꯕꯅꯤ꯫ ꯑꯗꯨꯕꯨ ꯍꯥꯏꯔꯤꯕ ꯁꯤꯒꯤ ꯊꯧ ꯍꯥꯏꯗꯣꯛꯄ ꯃꯇꯝꯗꯗꯤ, ꯊꯧꯁꯦ ꯍꯥꯏꯗꯣꯛꯄ ꯃꯇꯝꯗꯗꯤ ꯂꯪꯁꯇꯒꯤ ꯊꯣꯔꯛꯄ ꯅꯨꯡꯁꯤꯠ ꯑꯁꯤꯅ ꯈꯣꯟꯖꯦꯜ ꯀꯨꯔꯥꯡꯕꯥꯟꯁꯤꯗꯩꯗ ꯌꯩꯁꯟꯗꯦ, ꯍꯥꯏꯕꯗꯤ ꯈꯣꯟꯖꯦꯜ ꯀꯨꯔꯥꯡꯕꯥꯟ ꯂꯩꯔꯤꯕ ꯃꯐꯝꯁꯦ ꯈꯔ ꯂꯥꯎꯇꯛꯅ ꯂꯩ꯫ ꯃꯔꯝ ꯑꯗꯨꯅ ꯅꯨꯡꯁꯤꯠ ꯑꯁꯤꯅ, ꯊꯕꯣꯡꯕꯤꯗꯒꯤ ꯊꯣꯔꯛꯄ ꯅꯨꯡꯁꯤꯠ ꯑꯁꯤꯅ ꯈꯣꯟꯖꯦꯜ ꯀꯨꯔꯥꯡꯕꯥꯜꯗ ꯌꯩꯁꯟꯗꯕ ꯍꯥꯏꯇꯥꯔꯦ, ꯁꯤꯗꯩꯗ ꯚꯣꯀꯦꯜ ꯀꯣꯔꯗꯇ ꯌꯩꯁꯟꯗꯕ ꯃꯔꯝ ꯑꯗꯨꯅ ꯁꯤꯗꯩꯗ ꯈꯧ ꯅꯤꯛꯇꯦ ꯍꯥꯏꯕ꯫ ꯑꯗꯩ ꯃꯊꯪꯗ ꯑꯃꯨꯛ 11.2ꯗ ꯊꯧ ꯍꯥꯏꯗꯣꯛꯐꯝ ꯍꯛꯆꯥꯡ ꯀꯌꯥꯠ꯫ ꯑꯗꯨꯅ ꯊꯧ ꯍꯥꯏꯗꯣꯛꯐꯝꯒꯤ ꯍꯛꯆꯥꯡꯒꯤ ꯀꯌꯥꯠꯁꯤꯡ ꯑꯗꯣ ꯀꯔꯤ ꯀꯔꯤꯅꯣ ꯍꯥꯏꯕꯗꯣ ꯑꯃꯨꯛꯇꯪ ꯍꯥꯏꯖꯒꯦ꯫ ꯍꯛꯆꯥꯡꯒꯤ ꯀꯌꯥꯠ ꯍꯥꯏꯕꯁꯤꯗꯩꯗ, ꯁꯤꯗ ꯊꯧ ꯍꯥꯏꯗꯣꯛꯐꯝ ꯍꯛꯆꯥꯡꯒꯤ ꯀꯌꯥꯠꯁꯤꯡ ꯑꯗꯨꯗꯤ ꯀꯔꯤ ꯀꯔꯤꯅꯣ ꯍꯥꯏꯕ ꯃꯇꯝꯗ, body parts for pronunciation of ꯊꯧ꯫ ꯊꯧ ꯍꯥꯏꯗꯣꯛꯄꯗ ꯆꯪꯕ ꯍꯛꯆꯥꯡꯒꯤ ꯀꯌꯥꯠꯁꯤꯡ ꯑꯗꯨꯗꯤ ꯌꯥ, ꯌꯥꯔꯤ, ꯇꯨꯠ, ꯒꯝ꯫ ꯑꯅꯤꯁꯨꯕꯗ ꯂꯩꯇꯣꯟ, ꯂꯩꯃꯥꯡ, tip and front of tongue, ꯂꯩꯒꯤ ꯃꯇꯣꯟ ꯑꯃꯁꯨꯡ ꯃꯃꯥꯡ ꯊꯪꯕ ꯁꯔꯨꯛ꯫ ꯅꯝꯕꯔ 3ꯗ ꯆꯤꯟꯕꯥꯜ, ꯍꯥꯏꯗꯤ ꯆꯤꯟꯕꯥꯜꯒꯤ ꯁꯔꯨꯛ꯫ ꯑꯗꯨꯗꯤ ꯑꯩ ꯌꯦꯛꯂꯤꯕ ꯆꯥꯔꯠ ꯑꯁꯤꯗ ꯑꯃꯨꯛꯇꯪ ꯃꯊꯪ ꯃꯊꯪ ꯇꯞꯅ ꯍꯥꯏꯖꯔꯛꯀꯦ꯫ ꯁꯤꯗꯩꯗ ꯌꯥ, ꯌꯥꯔꯤ ꯍꯥꯏꯕꯗꯤ ꯁꯤꯗꯩ ꯁꯤꯒꯤ ꯁꯔꯨꯛꯁꯤ ꯌꯥꯒꯤ ꯁꯔꯨꯛꯅꯤ, ꯃꯈꯥꯁꯤ ꯁꯔꯨꯛ ꯌꯥꯒꯤ ꯁꯔꯨꯛꯅꯤ, ꯃꯈꯥꯁꯤꯁꯨ ꯍꯧꯖꯤꯛ ꯃꯔꯨꯑꯣꯏꯕ ꯅꯩꯅꯒꯗꯣꯏꯁꯤ ꯃꯊꯛ ꯊꯪꯕ ꯌꯥꯒꯤ ꯁꯔꯨꯛꯁꯤꯅꯤ꯫ ꯌꯥ, ꯌꯥꯔꯤ, ꯃꯊꯛ ꯊꯪꯕ ꯌꯥ ꯑꯃꯁꯨꯡ ꯌꯥꯔꯤ꯫ ꯃꯈꯥꯗ ꯑꯃꯨꯛ ꯂꯩꯇꯣꯟ, ꯂꯩꯃꯥꯡ, ꯁꯤꯅ ꯂꯩꯒꯤ ꯁꯔꯨꯛꯅꯤ, ꯂꯩꯒꯤ ꯃꯃꯥꯡ ꯊꯪꯕ ꯁꯔꯨꯛꯅꯤ, ꯁꯤꯅ ꯃꯌꯥꯏꯅꯤ, ꯁꯤꯅ ꯃꯇꯨꯡ ꯊꯪꯕ ꯁꯔꯨꯛꯅꯤ꯫ ꯂꯩꯇꯣꯟ, tips of the tongue ꯍꯥꯏꯁꯦ ꯂꯩꯇꯣꯟꯁꯤꯅꯦ, ꯑꯗ ꯂꯩꯒꯤ ꯃꯃꯥꯡ ꯊꯪꯕ ꯁꯔꯨꯛꯅꯦ꯫ ꯃꯁꯤ ꯗꯔꯀꯥꯔ ꯑꯣꯏꯔꯦ ꯁꯤꯗꯩꯗ꯫ ꯃꯊꯪꯗ ꯑꯃꯨꯛ ꯆꯤꯟꯕꯥꯜ ꯍꯥꯏꯕ, ꯆꯤꯟꯕꯥꯜ ꯍꯥꯏꯁꯦ ꯆꯤꯟꯒꯤ ꯃꯊꯛ ꯊꯪꯕ ꯁꯔꯨꯛꯅꯤ, ꯁꯤꯅ ꯆꯤꯟꯕꯥꯜ ꯃꯊꯛ, ꯑꯄꯔ ꯂꯤꯞ, ꯁꯤꯅ ꯆꯤꯟꯕꯥꯜꯒꯤ ꯃꯈꯥꯅꯤ, ꯁꯤꯅ ꯃꯈꯥ ꯌꯥꯔꯤ ꯂꯩꯇꯣꯟ ꯍꯥꯏꯕꯁꯤꯒꯤ ꯃꯊꯛꯇ ꯂꯩꯔꯤꯕ ꯆꯤꯟꯕꯥꯟꯒꯤ ꯃꯈꯥ ꯊꯪꯕ ꯁꯔꯨꯛ ꯑꯁꯤꯅꯤ, ꯁꯤꯒꯤ ꯁꯔꯨꯛꯁꯤꯡ ꯑꯁꯤꯅ꯫ ꯑꯗꯨꯅ ꯑꯩꯈꯣꯏꯅ ꯁꯤꯗ ꯃꯊꯪ ꯃꯊꯪ ꯅꯩꯅꯔꯤꯕꯁꯤ ꯌꯥ ꯌꯥꯔꯤ ꯍꯥꯏꯕ ꯑꯃ ꯆꯪꯉꯅꯤ, ꯑꯗꯨꯒ ꯂꯩꯇꯣꯟ ꯂꯩꯃꯥꯡ ꯍꯥꯏꯕ ꯑꯃ ꯆꯪꯉꯅꯤ, ꯆꯤꯟꯕꯥꯜ ꯍꯥꯏꯕ ꯑꯃ ꯆꯪꯉꯅꯤ꯫ ꯁꯤꯗꯩꯗ ꯃꯊꯪꯗ ꯑꯃꯨꯛ ꯃꯈꯥꯒꯤ ꯁꯔꯨꯛꯇ 11.3ꯗ ꯑꯃꯨꯛ ꯅꯩꯅꯖꯔꯛꯀꯦ꯫ ꯊꯧ ꯍꯥꯏꯗꯣꯛꯄꯒꯤ ꯃꯑꯣꯡ, ꯃꯣꯗ ꯑꯣꯐ ꯁꯦꯌꯤꯡꯅꯦꯕ꯫ ꯊꯧ ꯍꯥꯏꯔꯤꯕ ꯑꯁꯤ ꯍꯥꯏꯗꯣꯛꯄ ꯃꯇꯝꯗ ꯃꯇꯧ ꯀꯔꯝ ꯇꯧꯅ ꯍꯥꯏꯗꯣꯛꯀꯗꯒꯦ ꯍꯥꯏꯕꯗꯨ ꯑꯃꯨꯛꯇꯪ ꯃꯊꯪ ꯃꯊꯪ ꯄꯥꯊꯖꯔꯛꯀꯦ꯫ ꯑꯗꯨꯗꯤ ꯁꯤꯗꯩꯗ ꯊꯧ ꯍꯥꯏꯗꯣꯛꯄꯒꯤ ꯃꯑꯣꯡ, ꯃꯣꯗ ꯑꯣꯐ ꯁꯦꯌꯤꯡ ꯍꯥꯏꯕꯁꯤꯗ ꯃꯌꯦꯛ ꯑꯁꯤ ꯍꯥꯏꯗꯣꯛꯄꯗ ꯂꯩꯇꯣꯟ ꯂꯩꯃꯥꯡꯅ ꯌꯥ ꯌꯥꯔꯤꯗ ꯅꯝꯁꯤꯟꯒꯅꯤ꯫ ꯍꯥꯏꯕꯗꯤ ꯂꯩꯇꯣꯟꯁꯤ ꯑꯃꯁꯨꯡ ꯂꯩꯃꯥꯡꯁꯤꯅ ꯃꯊꯛꯀꯤ ꯌꯥ ꯑꯃꯁꯨꯡ ꯌꯥꯔꯤꯁꯤꯗꯩꯗ ꯅꯝꯁꯤꯜꯂ ꯊꯝꯒꯅꯤ꯫ ꯃꯊꯪꯗ ꯊꯕꯣꯟꯕꯤꯒꯤ ꯅꯨꯡꯁꯤꯠ ꯊꯤꯡꯒꯅꯤ꯫ ꯂꯩꯇꯣꯟ ꯂꯩꯃꯥꯡꯁꯤꯅ ꯌꯥ ꯌꯥꯔꯤꯗ ꯅꯝꯁꯤꯟꯕ ꯃꯇꯝꯗ ꯊꯕꯣꯟꯕꯤꯗꯒꯤ ꯊꯣꯔꯛꯄ ꯅꯨꯡꯁꯤꯠ ꯑꯁꯦ ꯃꯁꯤꯗꯩꯗ ꯊꯤꯡꯉꯒꯅꯤ꯫ ꯑꯗꯩ ꯃꯊꯪꯗ ꯑꯃꯨꯛ ꯂꯩꯇꯣꯟ ꯂꯩꯃꯥꯡ ꯑꯁꯤ ꯈꯪꯅꯦꯝ ꯅꯦꯝꯊꯔꯒ ꯆꯤꯟꯕꯥꯜ ꯀꯣꯏꯁꯤꯟꯒꯅꯤ꯫ ꯍꯥꯏꯗꯤ ꯂꯩꯇꯣꯟ ꯂꯩꯃꯥꯡꯁꯦ ꯑꯃꯨꯛ ꯈꯪꯅꯦꯝ ꯅꯦꯝꯊꯔꯕ ꯃꯇꯨꯡꯁꯤꯗꯩꯗ ꯆꯤꯟꯕꯥꯜꯁꯤ ꯑꯃꯨꯛ ꯀꯣꯏꯁꯤꯜꯂꯛꯑꯒꯅꯤ꯫ ꯑꯗꯩ ꯃꯊꯪꯗ ꯑꯃꯨꯛ, ꯑꯗꯨꯒ ꯊꯧ ꯍꯥꯏꯗꯣꯛꯄꯗ ꯅꯨꯡꯁꯤꯠ ꯆꯕꯨꯟ ꯑꯃ ꯊꯣꯔꯛꯏ꯫ ꯃꯇꯧ ꯑꯁꯨꯝ ꯇꯧꯗꯨꯅ ꯊꯧꯁꯤ ꯍꯥꯏꯗꯣꯛꯄ ꯃꯇꯝꯗ ꯑꯍꯥꯟꯕꯗ ꯍꯥꯏꯗ꯭ꯔꯤꯉꯩ ꯃꯃꯥꯡꯁꯤꯗꯩꯗ ꯁꯤꯒꯤ ꯂꯩꯇꯣꯟ ꯑꯃꯁꯨꯡ ꯂꯩꯃꯥꯡꯁꯤꯅ, ꯂꯩꯒꯤ ꯃꯇꯣꯟ ꯑꯃꯁꯨꯡ ꯂꯩꯃꯥꯡꯁꯤꯅ ꯃꯊꯛꯀꯤ ꯌꯥꯒꯤ ꯌꯥꯔꯤ ꯑꯃꯁꯨꯡ ꯌꯥꯁꯤꯗ ꯑꯅꯤꯒꯤ ꯇꯥꯏꯅꯕ ꯃꯁꯤꯡꯗ ꯅꯝꯁꯤꯜꯂ ꯊꯝꯈ꯭ꯔꯅꯤ, ꯑꯗꯨꯒ ꯊꯕꯣꯟꯕꯤꯗꯒꯤ ꯊꯣꯔꯛꯄ ꯅꯨꯡꯁꯤꯠ ꯑꯁꯦ ꯃꯁꯤꯗꯩꯗ ꯊꯤꯡꯈ꯭ꯔꯅꯤ꯫ ꯃꯗꯨꯒꯤ ꯃꯇꯨꯡꯗ ꯑꯃꯨꯛ ꯂꯩꯇꯣꯟ ꯑꯃꯁꯨꯡ ꯂꯩꯃꯥꯡꯁꯤꯅ ꯌꯥꯔꯤ ꯑꯃꯁꯨꯡ ꯌꯥꯗꯒꯤ ꯈꯪꯅꯦꯝ ꯅꯦꯝꯊꯔꯒ ꯆꯤꯟꯕꯥꯜ ꯀꯣꯏꯁꯤꯟꯒꯅꯤ, ꯑꯗꯨꯒ ꯅꯨꯡꯁꯤꯠ ꯆꯕꯨꯟ ꯑꯃ ꯂꯣꯏꯅꯔꯛꯀꯅꯤ꯫ ꯑꯗꯨꯗꯤ ꯑꯩ ꯃꯊꯪ ꯃꯊꯪ ꯍꯥꯏꯗꯣꯛꯆꯔꯛꯀꯦ꯫ ꯑꯗꯨꯗꯤ ꯑꯍꯥꯟꯕꯗ ꯁꯤꯒꯤ ꯊꯧ ꯍꯥꯏꯕ ꯃꯣꯏ ꯑꯍꯥꯟꯕꯗ ꯂꯩꯇꯣꯟ ꯑꯃꯁꯨꯡ ꯂꯩꯒꯤ ꯃꯃꯥꯡ ꯊꯪꯕ ꯁꯔꯨꯛꯁꯤꯅ ꯌꯥꯔꯤꯗ ꯍꯥꯟꯅ ꯅꯝꯃꯒ ꯊꯧ꯫ ꯁꯨꯃꯥꯏꯅ ꯇꯧꯗꯅ ꯑꯃꯨꯛꯁꯨ ꯍꯥꯏꯖꯒꯦ, ꯊꯧ꯫ ꯑꯃꯨꯛꯁꯨ ꯍꯥꯏꯖꯒꯦ, ꯂꯩꯇꯣꯟ ꯑꯃꯁꯨꯡ ꯂꯩꯃꯥꯡꯁꯤꯅ ꯌꯥꯔꯤꯗ ꯅꯝꯃꯒ ꯑꯃꯨꯛꯁꯨ ꯍꯥꯏꯖꯒꯦ, ꯊꯧ꯫ ꯁꯨꯃꯥꯏꯅ ꯇꯧꯗꯅ ꯊꯧ ꯑꯁꯦ ꯍꯥꯏꯗꯣꯛꯄ ꯃꯇꯝꯗ ꯅꯨꯡꯁꯤꯠ ꯆꯕꯨꯟ ꯑꯃ ꯂꯣꯏꯅꯔꯛꯏ꯫ ꯅꯨꯡꯁꯤꯠ ꯆꯕꯨꯟ ꯑꯃ ꯂꯣꯏꯅꯔꯤ ꯍꯥꯏꯕꯁꯤ ꯅꯨꯡꯁꯤꯠꯁꯦ ꯁꯠ ꯂꯥꯎꯅ ꯀꯥꯝꯊꯣꯔꯛꯏ ꯍꯥꯏꯕ꯫ ꯑꯗꯨꯗꯤ ꯁꯤꯗꯩꯗ ꯌꯦꯡꯖꯒꯦ ꯑꯃꯨꯛꯇꯪ꯫ ꯊꯧ꯫ ꯁꯨꯃꯥꯏꯅ ꯇꯧꯗꯅ ꯆꯦꯁꯤ ꯃꯃꯥꯡ ꯊꯪꯕ ꯁꯔꯨꯛꯇ ꯈꯪꯂꯦꯡ ꯂꯦꯡꯉꯤꯕꯁꯤꯅꯤ꯫ ꯑꯃꯨꯛꯇ ꯍꯥꯏꯖꯒꯦ, ꯊꯧ꯫ ꯑꯃꯨꯛꯇꯪꯒ ꯍꯥꯏꯖꯒꯦ, ꯊꯧ꯫ ꯁꯨꯃꯥꯏꯅ ꯇꯧꯗꯅ ꯅꯨꯡꯁꯤꯠ ꯆꯕꯨꯟ ꯑꯃ ꯂꯣꯏꯅꯔꯛꯏ꯫ ꯑꯗꯨꯅ ꯃꯃꯥꯡ ꯊꯪꯕ ꯁꯔꯨꯛꯇ ꯁꯠ ꯂꯥꯎꯅ ꯂꯩꯇꯣꯟ ꯂꯩꯃꯥꯡꯁꯤ ꯀꯣꯟꯊꯔꯕ ꯃꯇꯨꯡꯗ ꯅꯨꯡꯁꯤꯠ ꯆꯕꯨꯟ ꯑꯃ ꯂꯣꯏꯅꯔꯛꯏ ꯍꯥꯏꯕꯁꯤ ꯍꯧꯖꯤꯛꯀꯤ ꯆꯦꯗ ꯐꯠ ꯂꯥꯎꯅ ꯂꯦꯡꯉꯛꯄ ꯑꯗꯨꯅ ꯇꯥꯛꯑꯦ꯫ ꯑꯗꯨꯗꯤ ꯑꯩ ꯍꯧꯖꯤꯛ ꯃꯊꯪ ꯃꯊꯪ ꯑꯣꯏꯅ ꯑꯃꯨꯛ ꯍꯥꯏꯖꯔꯛꯀꯦ꯫ ꯃꯈꯥ ꯊꯪꯕ ꯁꯔꯨꯛꯇ ꯊꯧꯒꯤ ꯋꯥꯍꯟꯊꯣꯛ ꯗꯤꯐꯤꯅꯤꯁꯟ, ꯊꯧꯒꯤ ꯗꯤꯐꯤꯅꯤꯁꯟ ꯑꯁꯦ ꯀꯔꯤꯅꯣ ꯍꯥꯏꯕꯗꯣ ꯃꯊꯛꯇ ꯍꯥꯏꯈꯤꯕꯁꯤꯡ ꯑꯁꯤ ꯇꯥꯁꯤꯟꯖꯔꯒ ꯑꯃꯨꯛ ꯍꯥꯏꯖꯔꯛꯀꯦ꯫ ꯃꯌꯦꯛ ꯑꯁꯤ ꯈꯧ ꯅꯤꯛꯇꯕ ꯌꯥ ꯌꯥꯔꯤꯒꯤ ꯂꯩꯇꯣꯟ ꯂꯩꯃꯥꯡ ꯑꯃꯁꯨꯡ ꯆꯤꯟꯕꯥꯟꯒꯤ ꯅꯨꯡꯁꯤꯠ ꯆꯕꯨꯟ ꯂꯣꯏꯅꯕ ꯈꯨꯅꯨꯡꯌꯦꯛ ꯀꯧꯏ꯫ ꯑꯃꯨꯛꯇꯪꯒ ꯍꯟꯅ ꯍꯥꯏꯖꯔꯛꯀꯦ, ꯃꯥꯒꯤ ꯗꯤꯐꯤꯅꯤꯁꯟ, ꯑꯥꯏꯗꯦꯟꯇꯤꯐꯤꯀꯦꯁꯟ ꯑꯁꯦ ꯃꯊꯛꯇ ꯍꯥꯏꯈꯤꯕꯁꯤꯡ ꯑꯁꯦ ꯃꯁꯤ ꯇꯥꯁꯤꯟꯖꯔꯒ ꯍꯥꯏꯖꯔꯛꯄꯅꯤ꯫ ꯃꯌꯦꯛ ꯑꯁꯤ ꯈꯧ ꯅꯤꯛꯇꯕ, ꯃꯃꯥꯡꯗ ꯍꯥꯏꯖꯈꯤꯕꯁꯤꯗꯩꯗ ꯈꯧ ꯅꯤꯛꯇꯦ ꯍꯥꯏꯔꯤꯁꯦ, ꯈꯧ ꯅꯤꯛꯇꯕ ꯌꯥ ꯌꯥꯔꯤꯒꯤ ꯂꯩꯇꯣꯟ ꯂꯩꯃꯥꯡ, ꯌꯥ ꯌꯥꯔꯤꯒꯤ ꯂꯩꯇꯣꯟ ꯂꯩꯃꯥꯡ ꯑꯃꯁꯨꯡ ꯆꯤꯟꯕꯥꯜꯒꯤ ꯅꯨꯡꯁꯤꯠ ꯆꯕꯨꯟ ꯂꯣꯏꯅꯕ ꯍꯥꯏꯕ ꯃꯇꯝꯗ ꯅꯨꯡꯁꯤꯠ ꯆꯕꯨꯟ ꯊꯣꯛꯂꯛꯄ ꯈꯨꯅꯨꯡꯌꯦꯛ ꯀꯧꯏ꯫ ꯃꯔꯝ ꯑꯗꯨꯅ ꯊꯧ ꯍꯥꯏꯕꯁꯤ ꯀꯔꯤꯅꯣ ꯍꯥꯏꯕ ꯃꯇꯝꯗ, ꯃꯊꯪ ꯃꯊꯪ ꯁꯤꯗꯩꯗ ꯄꯟꯖꯔꯤꯕ ꯑꯁꯨꯝꯁꯦ ꯃꯊꯪ ꯃꯊꯪ ꯍꯥꯏꯖꯔꯛꯀꯦ꯫ ꯃꯔꯝ ꯑꯗꯨꯅ ꯈꯧ ꯑꯁꯤ ꯈꯧ ꯅꯤꯛꯇꯕ ꯌꯥ ꯌꯥꯔꯤ, ꯂꯩꯇꯣꯟ ꯂꯩꯃꯥꯡ ꯑꯃꯁꯨꯡ ꯆꯤꯝꯕꯥꯜꯒꯤ ꯅꯨꯡꯁꯤꯠ ꯆꯕꯨꯟ ꯂꯣꯏꯅꯕ ꯈꯨꯅꯨꯡꯌꯦꯛ ꯀꯧꯏ꯫ ꯑꯃꯨꯛꯀ ꯍꯟꯅ ꯍꯥꯏꯖꯒꯦ, ꯊꯧ ꯍꯥꯏꯕ ꯏꯌꯦꯛ ꯑꯁꯤ ꯈꯧ ꯅꯤꯛꯇꯕ, ꯑꯗꯨꯒ ꯌꯥ ꯌꯥꯔꯤ, ꯂꯩꯇꯣꯟ ꯑꯃꯁꯨꯡ ꯂꯩꯃꯥꯡꯒꯤ ꯑꯃꯁꯨꯡ ꯆꯤꯝꯕꯥꯜꯒꯤ ꯍꯥꯏꯗꯣꯔꯛꯄ ꯃꯇꯝꯗ ꯅꯨꯡꯁꯤꯠ ꯆꯕꯨꯟ ꯂꯣꯏꯅꯕ ꯈꯨꯅꯨꯡꯌꯦꯛ ꯀꯧꯏ꯫ ꯃꯇꯥꯡ ꯑꯁꯤꯗ ꯊꯧ ꯍꯥꯏꯔꯤꯕ ꯏꯌꯦꯛ ꯑꯁꯤꯒꯤ ꯗꯤꯐꯤꯅꯤꯁꯟ ꯑꯁꯦ ꯍꯥꯏꯗꯣꯛꯆꯕ ꯂꯣꯏꯖꯔꯦ꯫ ꯑꯗꯩ ꯃꯈꯥ ꯇꯥꯔꯛꯄ ꯑꯃꯨꯛ ꯅꯤꯡꯁꯤꯡꯖꯅꯤꯡꯕꯗꯤ, ꯊꯧ ꯍꯥꯏꯔꯤꯕ ꯏꯌꯦꯛꯁꯦ ꯍꯥꯏꯗꯣꯛꯄ ꯃꯇꯝꯗ ꯆꯪꯉꯤꯕ ꯍꯛꯆꯥꯡꯒꯤ ꯀꯌꯥꯠꯁꯤꯡ ꯑꯃꯗꯤ ꯃꯁꯤꯗꯩꯗ ꯈꯧ ꯅꯤꯛꯄ꯭ꯔꯥ ꯅꯤꯛꯇꯕ꯭ꯔꯥ ꯍꯥꯏꯕꯒꯤ ꯃꯇꯥꯡꯁꯤꯗ ꯑꯇꯣꯞꯄ ꯃꯌꯦꯛ ꯀꯌꯥ ꯂꯩꯔꯤꯕꯁꯤꯡ ꯑꯁꯤꯒ ꯃꯄꯨꯡ ꯃꯌꯦꯛꯁꯤꯡ ꯑꯁꯤꯒ ꯑꯃꯨꯛꯇꯪ ꯆꯥꯡꯗꯝꯅꯗꯨꯅ ꯌꯦꯡꯖꯒꯦ꯫ ꯍꯥꯟꯅ ꯈꯪ ꯍꯩꯔꯕ ꯀꯥꯡꯕꯨꯁꯤꯡꯅ, ꯍꯥꯏꯗꯤ ꯍꯥꯟꯅ ꯈꯪꯉꯕ ꯀꯥꯡꯕꯨꯁꯤꯡꯅꯗꯤ ꯑꯃꯨꯛ ꯀꯥꯟꯊꯣꯛꯄꯤꯔꯒꯁꯨ ꯌꯥꯒꯅꯤ꯫ ꯀꯥꯟꯊꯣꯛꯄꯤꯔꯒꯁꯨ ꯀꯔꯤꯁꯨ ꯀꯥꯏꯗꯦ꯫ ꯑꯗꯨꯅ ꯁꯤꯒꯤ ꯁꯤꯗꯩꯗ ꯌꯦꯡꯕ ꯃꯇꯝꯗ ꯑꯍꯥꯟꯕꯒꯤꯗ ꯈꯧ ꯅꯤꯛꯇꯦ, ꯈꯣꯟꯖꯦꯜ ꯊꯣꯛꯇꯦ ꯍꯥꯏꯕꯁꯦ ꯊꯧꯁꯦ꯫ ꯑꯗꯨꯅ ꯈꯧ ꯅꯤꯛꯇꯕ, ꯈꯣꯟꯖꯦꯜ ꯊꯣꯛꯇꯕ ꯃꯌꯦꯛꯁꯤꯡ ꯑꯗꯤ ꯀꯔꯤ ꯀꯔꯤꯅꯣ ꯍꯥꯏꯕ ꯃꯇꯝꯗ ꯀꯣꯛ, ꯁꯝ, ꯄꯥ, ꯆꯤꯜ, ꯇꯤꯜ, ꯈꯧ, ꯊꯧ, ꯍꯨ, ꯐꯝ ꯍꯥꯏꯔꯤꯕ ꯃꯌꯦꯛ ꯃꯥꯄꯜ ꯑꯁꯦ ꯈꯧ ꯅꯤꯛꯇꯕ, ꯈꯣꯟꯖꯦꯜ ꯊꯣꯛꯇꯕ ꯃꯌꯦꯛꯁꯤꯡꯅꯤ꯫ ꯀꯣꯛ, ꯁꯝ, ꯄꯥ, ꯆꯤꯜ, ꯇꯤꯜ, ꯈꯧ, ꯊꯧ, ꯍꯨ, ꯐꯝ꯫ ꯑꯗꯨꯅ ꯃꯌꯦꯛ ꯃꯥꯄꯜ ꯑꯁꯦ, ꯀꯣꯛ, ꯁꯝ, ꯄꯥ, ꯆꯤꯜ, ꯇꯤꯜ, ꯈꯧ, ꯊꯧ, ꯍꯨ, ꯐꯝ ꯍꯥꯏꯔꯤꯕ ꯃꯌꯦꯛ ꯃꯥꯄꯜ ꯑꯁꯦ ꯍꯥꯏꯗꯣꯛꯄ ꯃꯇꯝꯗ ꯈꯧ ꯅꯤꯛꯇꯕ, ꯈꯣꯟꯖꯦꯜ ꯊꯣꯛꯇꯕ ꯃꯌꯦꯛꯁꯤꯡꯅꯤ꯫ ꯀꯅꯥꯒꯨꯝꯕꯅ ꯖꯥꯠꯁꯤꯡ ꯑꯁꯤ ꯑꯇꯣꯞꯄ ꯖꯥꯠ ꯑꯣꯏꯅ ꯅꯤꯡꯁꯤꯡꯕꯤꯔꯒꯁꯨ ꯀꯔꯤꯁꯨ ꯀꯥꯏꯗꯦ꯫ ꯑꯩꯈꯣꯏꯅ ꯅꯤꯡꯁꯤꯡꯖꯔꯛꯄ ꯃꯇꯝꯗ ꯑꯁꯨꯝꯅ ꯅꯤꯡꯁꯤꯡꯉꯤ ꯍꯥꯏꯕꯗꯣ ꯆꯥꯔꯠ ꯑꯁꯤ ꯄꯤꯖꯕꯅꯤ꯫ ꯆꯥꯔꯠ ꯑꯁꯤ ꯅꯤꯡꯁꯤꯡꯉꯒꯅ ꯍꯦꯟꯅ ꯆꯤꯟꯐꯥ ꯄꯨꯕ ꯈꯪꯕꯗ ꯂꯥꯏꯒꯅꯤ ꯍꯥꯏꯅ ꯎꯠꯆꯕꯅꯤ꯫ ꯑꯇꯣꯞꯄ ꯈꯪꯕꯤꯕꯁꯤꯡꯅ ꯑꯇꯣꯞꯄ ꯃꯑꯣꯡꯗ ꯆꯤꯟꯐꯥ ꯄꯨꯕꯤꯔꯒꯁꯨ ꯀꯩꯁꯨ ꯀꯥꯏꯗꯦ꯫ ꯑꯗꯨꯅ ꯀꯣꯛ, ꯁꯝ, ꯄꯥ, ꯆꯤꯜ, ꯇꯤꯜ, ꯈꯧ, ꯊꯧ, ꯍꯨ, ꯐꯝ ꯍꯥꯏꯔꯤꯕ ꯃꯌꯦꯛꯁꯤꯡ ꯑꯁꯦ ꯈꯧ ꯅꯤꯛꯇꯕ, ꯈꯣꯟꯖꯦꯜ ꯊꯣꯛꯇꯕ ꯃꯌꯦꯛꯁꯤꯡꯅꯤ꯫ ꯑꯗꯨꯒ ꯃꯈꯥ ꯇꯥꯅ ꯑꯃꯨꯛꯀ ꯍꯥꯏꯖꯒꯦ꯫ ꯁꯤꯗꯩꯗ ꯊꯧ, ꯁꯤꯗꯩꯗ ꯊꯧ ꯍꯥꯏꯗꯣꯛꯐꯝ ꯍꯛꯆꯥꯡ ꯀꯌꯥꯠꯁꯤꯡ ꯑꯁꯦ ꯀꯔꯤ ꯀꯔꯤꯅꯣ ꯍꯥꯏꯕꯗꯣ, ꯑꯗꯨꯒꯤ ꯃꯇꯥꯡꯗ ꯑꯇꯣꯞꯄ ꯃꯌꯦꯛ ꯃꯌꯥꯝꯁꯤꯡ ꯑꯁꯤꯒ ꯑꯃꯨꯛꯇꯪ ꯆꯥꯡꯗꯝꯅꯗꯨꯅ ꯌꯦꯡꯖꯒꯦ꯫ ꯑꯈꯪꯕꯁꯤꯡꯅ ꯀꯥꯟꯊꯣꯛꯄꯤꯔꯒꯁꯨ ꯀꯔꯤꯁꯨ ꯀꯥꯏꯗꯦ꯫ ꯑꯗꯨꯗꯤ ꯁꯤꯗꯩꯗ ꯌꯦꯡꯕꯤꯌꯣ꯫ ꯁꯤꯗꯩꯗ ꯍꯛꯆꯥꯡ ꯀꯌꯥꯠꯁꯤꯡ ꯑꯁꯦ ꯌꯥ, ꯌꯥꯔꯤ, ꯂꯩꯇꯣꯟ, ꯂꯩꯃꯥꯡ ꯑꯃꯁꯨꯡ ꯆꯤꯟꯕꯥꯟ ꯍꯥꯏꯕꯁꯤꯗꯩꯗ ꯊꯧ ꯍꯥꯏꯔꯤꯕ ꯃꯌꯦꯛꯁꯦ ꯁꯤꯗꯩꯗ ꯂꯩꯔꯦ꯫ ꯑꯗꯨꯗꯤ ꯍꯥꯏꯔꯤꯕ ꯊꯧꯁꯦ ꯍꯥꯏꯗꯣꯛꯄ ꯃꯇꯝꯗ ꯃꯔꯤ ꯂꯩꯅꯕ ꯃꯌꯦꯛꯁꯤꯡ ꯑꯗꯨꯗꯤ ꯀꯔꯤ ꯀꯔꯤꯅꯣ ꯍꯥꯏꯕꯗ ꯁꯝ, ꯃꯤꯠ, ꯊꯧ, ꯖꯍꯝ, ꯙꯧ ꯍꯥꯏꯔꯤꯕ ꯃꯌꯦꯛꯁꯤꯡ ꯑꯁꯦ, ꯁꯝ, ꯃꯤꯠ, ꯊꯧ, ꯖꯍꯝ, ꯙꯧ ꯍꯥꯏꯔꯤꯕ ꯃꯌꯦꯛꯁꯤꯡ ꯑꯁꯦ ꯌꯥ, ꯌꯥꯔꯤ, ꯂꯩ, ꯆꯤꯝꯕꯥꯜ ꯍꯥꯏꯔꯤꯕꯁꯤꯡ ꯑꯁꯦ ꯆꯪꯕ ꯃꯌꯦꯛꯁꯤꯡꯅꯤ꯫ ꯑꯗꯨꯅ ꯍꯥꯏꯔꯤꯕ ꯃꯌꯦꯛꯁꯤꯡ ꯑꯁꯦ ꯃꯔꯤ ꯂꯣꯏꯅ ꯍꯥꯏꯐꯦꯠ ꯂꯣꯏꯅ ꯂꯩꯅꯩ꯫ ꯑꯁꯤꯅ ꯌꯥꯔꯤ ꯍꯥꯏꯕꯁꯤꯗꯩꯗ ꯌꯥ ꯍꯥꯏꯕꯁꯤꯁꯨ ꯑꯃꯨꯛ ꯆꯥꯎꯔꯥꯛꯄ ꯑꯗꯨꯝ ꯌꯥꯎꯔꯦ ꯍꯥꯏꯕꯁꯦ ꯑꯩꯈꯣꯏꯅ ꯅꯤꯡꯁꯤꯡꯕ ꯑꯃ ꯗꯔꯀꯥꯔ ꯑꯣꯏ꯫ ꯑꯗꯨꯅ ꯁꯝ, ꯃꯤꯠ, ꯊꯧ, ꯖꯍꯝ, ꯙꯧ ꯍꯥꯏꯔꯤꯕ ꯃꯌꯦꯛꯁꯤꯡ ꯑꯁꯦ ꯌꯥ, ꯌꯥꯔꯤ, ꯆꯨꯡꯂꯩ, ꯆꯤꯝꯕꯥꯟ ꯆꯪꯕ ꯃꯔꯤ ꯂꯩꯅꯕ ꯃꯌꯦꯛꯁꯤꯡꯅꯤ꯫ ꯑꯁꯨꯝꯅ ꯅꯤꯡꯁꯤꯡꯉꯒꯗꯤ ꯍꯦꯟꯅ ꯂꯥꯏꯒꯅꯤ꯫ ꯑꯁꯨꯝꯅ ꯃꯌꯦꯛꯁꯤꯡ ꯑꯁꯦ ꯅꯤꯡꯁꯤꯡꯕꯤꯔꯒꯗꯤ ꯊꯧꯒ ꯃꯔꯤ ꯂꯩꯅꯕꯁꯤꯡꯁꯦ ꯍꯦꯟꯅ ꯆꯤꯟꯐꯥ ꯄꯨꯕꯗ ꯍꯦꯟꯅ ꯂꯥꯏꯖꯒꯅꯤ꯫ ꯑꯗꯨꯒꯤ ꯃꯇꯨꯡꯗ ꯊꯧ ꯍꯥꯏꯔꯤꯕ ꯈꯨꯅꯨꯡ ꯌꯦꯛ ꯑꯁꯦ ꯑꯁꯤ ꯀꯔꯝ ꯀꯔꯝꯕ ꯋꯥꯍꯩꯁꯤꯡꯗ ꯁꯤꯖꯤꯟꯅꯩ ꯍꯥꯏꯕꯅꯤꯁꯤꯡꯗ ꯑꯃꯨꯛꯇꯪ ꯑꯦꯛꯖꯥꯝꯄꯜ ꯈꯔ ꯑꯃꯨꯛꯇꯪ ꯄꯤꯖꯔꯛꯀꯦ, ꯃꯗꯨ ꯑꯃꯨꯛꯇꯪ ꯌꯦꯡꯃꯤꯟꯅꯁꯤ꯫ ꯁꯤꯗ ꯊꯧꯒꯤ ꯁꯤꯖꯤꯟꯅꯐꯝ ꯋꯥꯍꯩꯁꯤꯡ, 10.5ꯇ use of ꯊꯧ in words, ꯋꯥꯍꯩꯁꯤꯡꯗ ꯀꯔꯝ ꯀꯔꯝꯕ ꯋꯥꯍꯩꯁꯤꯡꯗ ꯁꯤꯖꯤꯟꯅꯒꯦ ꯍꯥꯏꯕꯗꯨ, ꯑꯍꯥꯟꯕꯗ ꯋꯥꯔꯗꯁꯀꯤ ꯀꯂꯝꯅꯤ, ꯁꯤꯅ ꯄ꯭ꯔꯅꯟꯁꯤꯌꯦꯁꯟꯅꯤ, ꯁꯤꯅ ꯃꯤꯅꯤꯡꯅꯤ꯫ ꯑꯍꯥꯟꯕꯗ ꯊꯝꯕꯥꯜ ꯍꯥꯏꯕꯁꯤꯗ ꯊꯝꯕꯥꯜ, ꯁꯤꯅ ꯂꯣꯇꯁ ꯍꯥꯏ꯫ ꯑꯗꯨꯅ ꯊꯝꯕꯥꯜ ꯍꯥꯏꯕ ꯃꯇꯝꯗ ꯊꯝꯕꯥꯜ ꯁꯤꯅ ꯂꯣꯇꯁ, ꯁꯤꯒꯤꯁꯤꯅ ꯃꯥꯒꯤ ꯋꯥꯍꯩꯗꯨꯅꯤ꯫ ꯃꯇꯧ ꯀꯔꯝ ꯇꯧꯗꯅ ꯏꯪꯂꯤꯁ ꯍꯥꯏꯒꯗꯒꯦ ꯍꯥꯏꯕꯗꯨ ꯏꯪꯂꯤꯁꯇ ꯏꯕꯅꯤ, ꯁꯤꯅ ꯃꯤꯅꯤꯡꯅꯤ꯫ ꯃꯊꯪꯗ ꯃꯊꯪ, ꯑꯍꯥꯟꯕꯒꯤ ꯊꯝꯕꯥꯜ ꯍꯥꯏꯕꯁꯤꯗ ꯊꯧꯁꯤ ꯑꯍꯥꯟꯕꯗ ꯋꯥꯍꯩꯒꯤ ꯃꯃꯥꯡꯗ ꯂꯩꯔꯦ꯫ ꯃꯊꯪꯗ ꯃꯊꯪ ꯍꯥꯏꯕ ꯃꯇꯝꯗ, ꯃꯊꯪ ꯍꯥꯏꯕꯗ ꯅꯦꯛꯁ ꯃꯤꯅꯤꯡꯗꯅ, ꯃꯊꯪ ꯍꯥꯏꯕ ꯃꯇꯝꯗ ꯁꯤꯁꯨ ꯋꯥꯍꯩꯒꯤ ꯃꯔꯛꯇ ꯂꯩꯔꯦ, ꯃꯊꯪ ꯍꯥꯏꯕ ꯃꯇꯝꯗ꯫ ꯃꯊꯪꯗ ꯑꯔꯊ, ꯍꯥꯏꯗꯤ ꯕꯪꯒꯂꯥ ꯃꯌꯦꯛꯇ ꯁꯤꯅ ꯑꯔꯊ ꯍꯥꯏꯔꯦ, ꯃꯤꯅꯤꯡ ꯍꯥꯏꯔꯦ꯫ ꯃꯊꯪ ꯁꯪꯁꯀ꯭ꯔꯤꯠꯇ, ꯁꯤ ꯁꯪꯁꯀ꯭ꯔꯤꯠꯇꯁꯨ ꯗꯤꯐꯤꯅꯤꯁꯟ ꯍꯥꯏ, ꯋꯥꯍꯧꯗꯣꯛ ꯍꯥꯏꯕꯒ ꯍꯥꯏꯐꯦꯠ ꯑꯗꯨꯝ ꯃꯥꯟꯅꯔꯦ꯫ ꯃꯊꯪꯗ ꯃꯤꯇꯩꯂꯣꯟꯗ ꯋꯥꯍꯟꯊꯣꯛ, ꯃꯤꯇꯩꯂꯣꯟꯗꯅ ꯋꯥꯍꯟꯊꯣꯛ ꯍꯥꯏꯔꯦ꯫ ꯁꯤꯅ ꯑꯔꯊ ꯍꯥꯏꯕ ꯃꯇꯝꯗ ꯑꯔꯣꯏꯕꯗ ꯂꯩꯔꯦ꯫ ꯁꯨꯃꯥꯏꯅ ꯇꯧꯗꯅ ꯊꯧ ꯍꯥꯏꯔꯤꯕ ꯏꯌꯦꯛ ꯑꯁꯦ ꯋꯥꯍꯩꯒꯤ ꯑꯍꯥꯟꯕꯗ, ꯃꯔꯛꯇ ꯑꯃꯁꯨꯡ ꯑꯔꯣꯏꯕꯗ ꯂꯩꯅꯤ꯫ ꯃꯇꯥꯡ ꯑꯁꯤꯗ ꯉꯁꯤ ꯁꯟꯗꯣꯛꯆꯔꯤꯕ, ꯑꯗꯩ ꯍꯥꯏꯖꯔꯤꯕ, ꯃꯤꯌꯥꯝꯗ ꯅꯤꯡꯁꯤꯡꯖꯔꯤꯕ ꯊꯧ ꯍꯥꯏꯔꯤꯕ ꯏꯌꯦꯛ ꯑꯁꯤꯒꯤ ꯈꯧ ꯅꯤꯛꯇꯕ ꯑꯃꯁꯨꯡ ꯍꯛꯆꯥꯡ ꯀꯌꯥꯠꯁꯤ ꯀꯔꯝ ꯀꯔꯝꯕ ꯆꯪꯏ, ꯃꯁꯤ ꯍꯥꯏꯗꯣꯛꯄꯗ ꯑꯃꯗꯤ ꯃꯥꯒꯤ ꯗꯤꯐꯤꯅꯤꯁꯟ, ꯑꯥꯏꯗꯦꯟꯇꯤꯐꯤꯀꯦꯁꯟ ꯑꯗꯣ ꯍꯥꯏꯕ ꯂꯣꯏꯖꯔꯦ꯫ ꯆꯦꯅꯦꯜ ꯑꯁꯤꯒꯤ ꯃꯃꯤꯡꯅ ꯃꯅꯤꯄꯨꯔ ꯂꯦꯡꯒ꯭ꯋꯦꯖ ꯐꯤꯆꯔ, ꯑꯩꯍꯥꯛꯀꯤ ꯏꯃꯤꯡꯅ ꯉꯥꯡꯈꯝ ꯄ꯭ꯔꯦꯃꯦꯁꯣꯔ꯫ ꯉꯁꯤꯒꯤꯗꯤ ꯃꯇꯥꯡ ꯑꯁꯤꯗ ꯂꯣꯏꯁꯤꯟꯖꯕ ꯃꯇꯝ ꯌꯧꯔꯛꯂꯦ꯫ ꯄꯨꯝꯅꯃꯛꯄꯨ ꯏꯀꯥꯏ ꯈꯨꯝꯅꯖꯔꯤ꯫ ꯑꯗꯨꯒ ꯈꯪꯗꯕ, ꯀꯔꯤꯒꯨꯝꯕ ꯆꯤꯡꯅꯕ ꯅꯠꯇ꯭ꯔꯒ ꯅꯨꯡꯉꯥꯏꯇꯕ ꯅꯠꯇ꯭ꯔꯒ ꯍꯥꯏꯕꯤꯅꯤꯡꯕ ꯌꯥꯎꯔꯒꯗꯤ, ꯑꯩꯅ ꯈꯔ ꯈꯪꯖꯕ ꯃꯤꯌꯥꯝꯗ ꯄꯥꯎꯗꯝꯖꯕꯁꯤꯗ ꯑꯋꯥꯠ ꯑꯄꯥ ꯍꯥꯏꯕꯤꯔꯛꯎ꯫ ꯑꯩ ꯍꯔꯥꯎꯅ ꯂꯧꯁꯤꯟꯖꯈꯤ꯫ ꯏꯔꯣꯜ ꯏꯌꯦꯛ ꯆꯥꯎꯈꯠꯍꯟꯕꯗ ꯑꯩꯈꯣꯏ ꯈꯨꯗꯤꯡꯃꯛꯅ ꯃꯇꯦꯡ ꯄꯥꯡꯃꯤꯟꯅꯁꯤ ꯑꯃꯗꯤ ꯑꯇꯣꯞꯄ ꯂꯨꯞꯁꯤꯡꯕꯨ ꯃꯌꯦꯛ ꯇꯝꯕꯤꯕꯗ ꯍꯔꯥꯎ ꯍꯔꯥꯎ ꯇꯝꯕꯤꯕ ꯉꯝꯕ, ꯑꯇꯣꯞꯄ ꯂꯨꯞꯀꯤ ꯃꯤꯑꯣꯏꯁꯤꯡꯕꯨ ꯅꯨꯡꯁꯤꯕ ꯉꯝꯕ ꯈꯨꯗꯤꯡꯃꯛꯄꯨ ꯏꯀꯥꯏ ꯈꯨꯝꯅꯖꯕꯒ ꯂꯣꯏꯅꯅ ꯃꯅꯤꯄꯨꯔ ꯑꯃꯁꯨꯡ ꯃꯄꯥꯟꯗ ꯂꯩꯈ꯭ꯔꯕ ꯐꯤꯕꯝ ꯑꯃꯁꯨꯡ ꯌꯥꯗꯗꯅ ꯃꯅꯤꯄꯨꯔꯒꯤ ꯃꯄꯥꯟꯗ ꯂꯩꯈ꯭ꯔꯕ ꯏꯔꯩꯆꯥ ꯈꯨꯗꯤꯡꯃꯛ ꯑꯃꯗꯤ ꯂꯝꯗꯝ ꯑꯁꯤꯗ ꯄꯣꯛꯄ ꯃꯤꯒꯤ ꯂꯝꯗ ꯂꯩꯈ꯭ꯔꯕ, ꯑꯇꯣꯞꯄ ꯂꯝꯗ ꯂꯩꯈ꯭ꯔꯕ ꯀꯌꯥꯕꯨꯁꯨ ꯑꯩꯍꯥꯛꯅ ꯏꯀꯥꯏ ꯈꯨꯝꯅꯕ ꯎꯠꯆꯔꯤ꯫ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫